ꯏꯁꯤꯡ ꯏꯃꯥꯏ ꯁꯨꯝ ꯀꯟꯖꯤꯜꯂꯛꯄ ꯍꯦꯟꯖꯤꯜꯂꯛꯄꯗꯩ ꯑꯉꯥꯡ ꯑꯅꯤ ꯇꯥꯎꯊꯈ꯭ꯔꯦ꯫ ꯑꯉꯥꯡ ꯑꯅꯤꯁꯦ ꯍꯧꯖꯤꯛ ꯑꯥꯗ ꯄꯜꯂ ꯂꯩꯈ꯭ꯔꯦꯕ꯫ ꯑꯗꯣ ꯌꯨꯝꯁꯨ ꯇꯦꯛꯊꯣꯛ ꯆꯦꯟꯊꯔꯛꯇꯦ ꯇꯧꯔꯦ ꯍꯧꯖꯤꯛ꯫ ꯑꯗꯣ ꯍꯧꯖꯤꯛ ꯑꯔꯥꯝꯕꯥꯏ ꯇꯦꯡꯒꯣꯜ ꯁꯦꯜꯐ ꯍꯦꯜꯞ ꯇꯤꯝ ꯀꯥꯡꯕꯨ ꯄꯨꯂꯞ ꯀꯟꯅꯕꯗꯤ ꯍꯣꯠꯅꯔꯤ꯫ ꯑꯗꯣ ꯃꯅꯥꯛ ꯅꯛꯄꯗ ꯕꯣꯠ ꯈꯪꯅꯕ ꯂꯩ ꯇꯥꯔꯗꯤ ꯑꯝꯇ ꯑꯊꯨꯕ ꯃꯇꯝꯗ ꯀꯩꯅꯣ ꯑꯝꯇ ꯇꯧꯕꯤꯔꯣ꯫ ꯑꯝꯇ ꯐꯩꯀꯨ ꯃꯈꯣꯡꯗ ꯑꯝꯇ ꯌꯥꯔꯤꯈꯩꯗꯤ ꯑꯝꯇ ꯗꯣꯂꯥꯟ ꯁꯥꯈ꯭ꯔꯦ ꯏꯕꯦꯝꯃ, ꯑꯩꯈꯣꯏ ꯌꯨꯝ ꯑꯩꯈꯣꯏ ꯃꯊꯛꯇ ꯑꯩꯈꯣꯏ ꯌꯨꯝ ꯃꯊꯪ ꯃꯊꯪ ꯂꯣꯏꯅ ꯇꯦꯛꯈ꯭ꯔꯦ꯫ ꯇꯦꯛꯈ꯭ꯔꯦ ꯑꯩꯈꯣꯏ ꯌꯨꯝ꯫ ꯌꯥꯝꯅ ꯀꯟꯕ ꯇꯧꯔꯦ, ꯌꯥꯝꯅ ꯑꯩꯒꯤꯁꯤ ꯌꯥꯎꯔꯛꯈ꯭ꯔꯦ꯫ ꯂꯣꯏꯅ ꯇꯦꯛꯑꯦ, ꯑꯩꯈꯣꯏꯒꯤꯁꯤ ꯂꯣꯏꯅ ꯃꯅꯤꯡ ꯌꯨꯝ ꯀꯩ ꯂꯣꯏꯅ ꯇꯃꯥꯝ ꯂꯣꯏꯅ ꯑꯣꯏꯔꯦ꯫ ꯌꯨꯝ ꯂꯣꯏꯅ ꯃꯊꯪ ꯃꯊꯪ ꯇꯦꯛꯈ꯭ꯔꯦ꯫ ꯋꯥꯌꯔ ꯃꯔꯤ ꯉꯔꯥꯡ ꯇꯠꯂꯛꯀꯅꯤ꯫ ꯏꯄꯥꯛ ꯑꯃ ꯑꯣꯏꯔꯦꯕ, ꯔꯤꯁꯛ ꯑꯃ ꯑꯣꯏꯔꯦ꯫ ꯑꯗꯣ ꯌꯨꯝ ꯀꯌꯥꯅꯣ, ꯌꯨꯝ 10ꯃꯨꯛ ꯍꯦꯟꯅ ꯆꯦꯟꯊꯈ꯭ꯔꯦ꯫ ꯁ꯭ꯋꯥꯏ ꯍꯩꯀ꯭ꯔꯨ ꯃꯈꯣꯡ ꯕꯖꯥꯔꯒꯤ ꯃꯅꯤꯡ꯫ JCBꯁꯤꯅ ꯍꯧꯖꯤꯛꯇ ꯂꯥꯛꯑꯦ, ꯉꯁꯥꯏꯗꯩ ꯂꯥꯛꯑꯕꯅꯦ꯫ ꯁ꯭ꯋꯥꯏꯗ ꯏꯐꯨꯠ ꯐꯥꯎꯔꯦ ꯈꯪꯉꯕꯅꯦ, ꯁꯠ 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 ꯇꯧꯕꯤꯗꯕ꯫ ꯔꯤꯁꯛ ꯑꯃ ꯑꯣꯏꯔꯦ ꯍꯥꯏꯕ꯫ ꯃꯤꯁꯤꯡꯁꯦ ꯑꯋꯥꯡ ꯑꯋꯥꯡꯕ ꯏꯃꯨꯡꯗ ꯌꯨꯝꯗ ꯀꯥꯈꯠꯅꯔꯒ ꯂꯣꯏ ꯂꯩꯔꯦ꯫ ꯉꯁꯥꯏ ꯑꯌꯨꯛꯇꯒꯤ, ꯑꯍꯤꯡꯗꯒꯤ ꯍꯣꯠꯅꯔꯛꯄꯅꯤ, ꯑꯗꯨ ꯎꯄꯥꯏ ꯂꯩꯍꯧꯗꯦ꯫ ꯃꯥꯏꯀꯩ ꯑꯃꯗ ꯀꯥꯏꯔꯦ, ꯈꯨꯔꯥꯏꯗ ꯇꯨꯔꯦꯟ ꯀꯥꯏꯔꯦ, ꯈꯨꯔꯥꯏꯗ ꯀꯥꯏꯔꯦ, ꯈꯨꯔꯥꯏꯗ ꯀꯥꯏꯔꯦ, ꯈꯨꯔꯥꯏꯗ ꯀꯥꯏꯔꯦ, ꯈꯨꯔꯥꯏꯗ ꯀꯥꯏꯔꯦ, ꯎꯄꯥꯏ ꯂꯩꯇ꯭ꯔꯦ, ꯍꯤꯡꯕ ꯉꯝꯕꯒꯤ ꯄꯥꯡꯒꯜ ꯂꯩꯇ꯭ꯔꯦ, ꯉꯝꯍꯧꯗ꯭ꯔꯦ, ꯈꯨꯔꯥꯏꯗ ꯀꯥꯏꯔꯦ, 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 ꯈꯨꯔꯥꯏꯗ ꯀꯥꯏꯔꯦ, ꯈꯨꯔꯥꯏꯗ ꯀꯥꯏꯔꯦ, ꯈꯨꯔꯥꯏꯗ ꯀꯥꯏꯔꯦ, ꯇꯨ ꯆꯠꯂꯤꯁꯤ ꯃꯌꯥꯝꯁꯦ ꯈꯨꯔꯥꯏꯗ ꯀꯥꯏꯔꯦ꯫ ꯁꯤ ꯈꯨꯔꯥꯏꯒꯤ ꯍꯩꯀ꯭ꯔꯨ ꯃꯈꯣꯡꯒ ꯑꯗꯒꯤ ꯀꯩꯅꯣꯒ ꯇꯥꯏꯅꯕꯗꯨꯅꯦꯕ ꯁꯦ꯫ ꯁꯤꯗ ꯀꯥꯏꯔꯦꯕ꯫ ꯁꯤ ꯊꯤꯡꯕ ꯉꯝꯃꯒ ꯄꯥꯡꯒꯜ ꯂꯩꯇ꯭ꯔꯦ, ꯀꯥꯏꯔꯦꯕ ꯁꯦ꯫ ꯀꯥꯏꯔꯦ, ꯀꯥꯏꯔꯦ, ꯏꯝꯐꯥꯜ ꯇꯨꯔꯦꯟ ꯀꯥꯏꯔꯦ, ꯈꯨꯔꯥꯏꯗ ꯀꯥꯏꯔꯦ꯫ ꯏꯝꯐꯥꯜ ꯇꯨꯔꯦꯟ ꯀꯥꯏꯔꯦ꯫ ꯁꯤ ꯅꯪꯈ꯭ꯔꯒ ꯁꯤ ꯑꯁꯣꯝ ꯂꯥꯎꯗ ꯂꯥꯏꯔꯕ ꯂꯩꯀꯥꯏꯅꯦꯕ꯫ ꯂꯥꯏꯔꯕ ꯂꯩꯀꯥꯏꯅꯦꯕ꯫ ꯑꯥꯗ ꯂꯩꯍꯧꯔꯦꯕ ꯊꯣꯡꯁꯦ꯫ ꯀꯥꯏꯔꯦꯕ ꯈꯨꯔꯥꯏꯗ ꯁꯤ꯫ ꯈꯨꯔꯥꯏ ꯀꯩꯅꯣꯗ ꯏꯝꯐꯥꯜ ꯇꯨꯔꯦꯟ ꯀꯥꯏꯔꯦ꯫ ꯀꯥꯏꯔꯦ ꯇꯨ, ꯁꯤꯔꯦ, ꯏꯁꯤꯡ ꯌꯦꯡꯉꯨꯁꯦ꯫ ꯀꯥꯏꯔꯦ ꯇꯨ, ꯀꯥꯏꯔꯦ꯫ ꯌꯦꯡꯉꯣ, ꯇꯨ, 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 ꯇ꯭ꯔꯥꯟꯁꯐꯔ ꯌꯨꯝꯗ ꯂꯣꯏ ꯌꯥꯎꯔꯦꯀꯣ꯫ ꯑꯣ, ꯇꯤꯟꯒꯁꯦ ꯂꯣꯏ ꯐꯥꯠꯇꯣꯔꯦ, ꯌꯦꯡꯉꯣ, ꯃꯔꯤ ꯃꯔꯤꯗꯣ꯫ ꯃꯔꯤ ꯃꯔꯤ꯫ ꯇ꯭ꯔꯥꯟꯁꯐꯔ ꯃꯄꯥꯗꯨꯗ ꯇꯧꯔꯤꯁꯦ꯫ ꯑꯔꯥꯝꯕꯥꯏꯁꯤꯡ ꯌꯥꯎꯔꯛꯈ꯭ꯔꯦꯍꯦ꯫ ꯅꯨꯡꯁꯤꯗ꯭ꯔꯥ ꯌꯦꯡꯉꯣ, ꯃꯇꯦꯡ ꯄꯥꯡꯕ ꯂꯥꯛꯏꯅꯦ꯫ ꯁꯨꯃꯥꯏꯅ ꯃꯇꯦꯡ ꯄꯥꯡꯕ, ꯃꯤꯒꯤ ꯋꯥꯕ ꯃꯇꯝꯗ ꯃꯇꯦꯡ ꯄꯥꯡꯕ ꯈꯣꯠꯄꯁꯤꯗꯤ ꯕꯣꯔ ꯐꯪꯒꯗꯧꯔꯤꯅꯤꯀꯣ꯫ ꯕꯣꯔ ꯐꯪꯒꯅꯤ꯫ ꯃꯤꯅ ꯑꯋꯥꯕ ꯃꯃꯜ ꯄꯤꯕ ꯉꯝꯗ꯭ꯔꯁꯨ ꯏꯁꯣꯔꯅꯗꯤ ꯎꯕꯅꯤꯀꯣ꯫ ꯃꯤꯒꯤ ꯑꯋꯥꯕ ꯃꯇꯝꯗ ꯁꯤꯔꯣ ꯍꯥꯏꯅ ꯄꯦꯟꯅ ꯄꯦꯟꯅ ꯅꯣꯛꯏꯕ ꯃꯌꯥꯝꯁꯦ ꯃꯄꯨꯅꯗꯤ ꯂꯣꯏ ꯎꯕꯅꯤꯀꯣ꯫ ꯃꯄꯨꯒꯤ ꯈꯨꯠꯇ ꯂꯣꯏ ꯂꯩ꯫ ꯑꯗꯨꯅ ꯃꯤꯅ ꯋꯥꯕ ꯃꯇꯝꯗ ꯅꯣꯛꯅꯕ, ꯃꯤꯅ ꯋꯥꯕ ꯃꯇꯝꯗ ꯍꯔꯥꯎꯕꯁꯦ ꯇꯧꯍꯩꯗꯦ꯫ ꯃꯤꯅ ꯋꯥꯕ ꯃꯇꯝꯗ ꯁꯨꯃꯥꯏꯅ ꯃꯇꯦꯡ ꯄꯥꯡꯕꯁꯦ ꯑꯁꯤꯅꯤ ꯈ꯭ꯋꯥꯏꯗꯒꯤ ꯃꯤꯑꯣꯏꯕꯒꯤ ꯒꯨꯟ, ꯃꯤꯑꯣꯏꯕꯒꯤ ꯊꯃꯣꯏ ꯍꯥꯏꯁꯦ꯫ ꯁꯤꯒꯨꯝꯕ ꯃꯤꯅ ꯋꯥꯔꯛꯄ ꯃꯇꯝꯗ ꯁꯨꯃꯥꯏꯅ ꯃꯤꯒꯤ ꯃꯇꯦꯡ ꯄꯥꯡꯕ ꯂꯥꯛꯄꯁꯦ ꯌꯦꯡꯉꯨ, ꯑꯔꯥꯝꯕꯥꯏꯁꯤꯡꯅꯦꯕꯁꯦ꯫ ꯑꯩꯈꯣꯏ ꯃꯈꯥ ꯄꯣꯜꯂꯒ ꯈꯔ ꯊꯛꯑꯝꯁꯤꯕ꯭ꯔꯥ? ꯑꯔꯥꯝꯕꯥꯏꯁꯤꯡꯁꯦ ꯑꯗꯨꯝ ꯃꯇꯦꯡ ꯄꯥꯡꯉꯤꯀꯣ꯫ ꯑꯍꯥꯟꯕꯗꯁꯨꯀꯣ, ꯏꯁꯤꯡ ꯆꯥꯎꯕ ꯃꯇꯝꯗꯁꯨ ꯃꯈꯣꯏꯅ ꯂꯣꯏꯅ ꯄꯥꯡꯕꯅꯦ꯫ ꯑꯗꯨꯅ ꯃꯣꯏꯅ ꯍꯧꯖꯤꯛ ꯄꯥꯝꯕꯁꯦ ꯍꯣꯁꯄꯤꯇꯥꯜꯗ ꯑꯅꯥꯕ ꯀꯔꯤ ꯀꯔꯤꯁꯨ, ꯏ ꯋꯥꯠꯄ ꯀꯔꯤ ꯀꯔꯤ, ꯃꯈꯣꯏꯅ, ꯑꯩꯈꯣꯏꯒꯤ ꯏꯄꯨ ꯑꯃꯁꯨꯀꯣ, ꯑꯣꯄꯔꯦꯁꯟ ꯇꯧꯔꯝꯗꯥꯏꯒꯤ ꯏ ꯋꯥꯠꯄ, ꯏꯃꯥꯔꯖꯦꯟꯁꯤ ꯑꯣꯏꯕ ꯑꯔꯥꯝꯕꯥꯏꯁꯤꯡ ꯂꯥꯛꯑꯒ ꯏ ꯄꯤꯕꯤꯕꯅꯦ꯫ ꯃꯇꯦꯡ ꯌꯥꯝ ꯄꯥꯡꯕꯅꯦ ꯃꯤ ꯀꯅꯥꯒꯨꯝꯕ ꯃꯤꯁꯤꯡꯅꯗꯤ꯫ ꯑꯩꯈꯣꯏ ꯃꯤꯑꯣꯏꯕ ꯍꯥꯏꯕꯁꯦ ꯃꯤ ꯑꯣꯏꯕ ꯇꯥꯔꯒꯗꯤ ꯐꯠꯇꯕꯁꯨ ꯑꯗꯨꯝ ꯌꯥꯎꯒꯅꯤꯀꯣ꯫ ꯑꯗꯨꯕꯨ ꯃꯈꯣꯏꯒꯤ ꯊꯃꯣꯏꯁꯦ, ꯃꯈꯣꯏꯗꯤ ꯑꯃꯅ ꯍꯥꯏꯔꯗꯤ ꯂꯣꯏꯅ ꯍꯣꯏ ꯍꯥꯏꯅ ꯆꯠꯂꯦꯕ, ꯈꯪꯕ꯭ꯔꯥ? ꯁꯨꯃꯥꯏꯅ ꯇꯧꯒꯗꯕꯅꯦ꯫ ꯑꯩꯗꯤ ꯁꯤꯒꯨꯝꯕ ꯈꯜꯂꯒꯗꯤ ꯌꯥꯝꯅ ꯊꯥꯒꯠꯂꯦ꯫ ꯍꯣꯏ, ꯃꯤꯒꯤ ꯃꯇꯦꯡ ꯄꯥꯡꯕ꯫ ꯃꯤ ꯃꯌꯥꯝꯒꯤ ꯌꯨꯝꯗꯗꯤ ꯆꯥꯛꯁꯨ ꯊꯣꯡꯗꯕ ꯌꯥꯎꯔꯦ꯫ ꯑꯗꯨꯅꯦ, ꯃꯈꯥꯗ ꯃꯅꯨꯡ ꯃꯅꯨꯡꯗꯗꯤ꯫ ꯕꯤꯜꯗꯤꯡꯗ ꯂꯩꯕ ꯃꯤꯁꯤꯡꯗꯤ ꯃꯊꯛꯇ ꯍꯣꯡꯒꯠꯂꯦꯀꯣ꯫ ꯍꯣꯏ꯫ ꯐꯔꯦꯕ꯫ ꯍꯣꯏ꯫ ꯑꯗꯨ ꯑꯁꯤꯒꯤ ꯌꯨꯝꯒꯨꯝꯕ, ꯌꯨꯝ ꯅꯦꯝꯕꯁꯤꯡꯁꯤꯗꯤ ꯌꯦꯡꯉꯣ, ꯂꯩꯕꯥꯛꯅ ꯇꯩꯕ ꯌꯨꯝꯒꯨꯝꯕꯗꯣ꯫ ꯍꯣꯏ, ꯑꯗꯨꯅꯦ꯫ ꯏꯁꯤꯡꯅ ꯆꯣꯠꯂꯗꯤ ꯑꯗꯨꯝ ꯅꯤꯡꯈꯥꯏꯈꯤꯕ ꯇꯥꯕꯅꯦ, ꯅꯠꯇ꯭ꯔꯥ? ꯌꯦꯡꯉꯣ, ꯀꯌꯥꯃꯨꯛ ꯅꯨꯡꯁꯤꯕ꯭ꯔꯥ ꯌꯦꯡꯉꯣ꯫ ꯋꯥꯕ ꯃꯇꯝꯗ ꯁꯨꯃꯥꯏꯅ ꯃꯇꯦꯡ ꯄꯥꯡꯕ ꯂꯥꯛꯄꯁꯦ꯫ ꯃꯈꯥꯔꯣꯝꯗꯒꯤ ꯃꯤ ꯂꯩꯕꯥꯛ ꯌꯨꯝ ꯂꯩꯕꯁꯤꯅ ꯂꯣꯏꯔꯦ ꯃꯣꯏꯒꯤꯗꯤ꯫ ꯄꯦꯜꯂꯦ ꯁꯤꯒꯨꯝꯕꯁꯨ ꯎꯔꯒ꯫ ꯁꯤꯗꯒꯤ ꯍꯦꯟꯅ ꯃꯤꯒꯤ ꯃꯇꯦꯡ ꯄꯥꯡꯕ ꯑꯣꯏꯖꯔꯣ, ꯕꯣꯔ ꯐꯪꯕ, ꯄꯨꯟꯁꯤ ꯁꯥꯡꯕ, ꯑꯅꯥ ꯑꯌꯦꯛ ꯌꯥꯎꯗꯕ ꯑꯣꯏꯕꯤꯔꯣ꯫ ꯄꯨꯡ 10:30 ꯇꯥꯁꯜꯂꯦ꯫ ꯑꯩꯈꯣꯏ JCB ꯒꯨꯂꯤꯕ ꯈꯪꯉꯝꯃꯔꯣꯏꯗ ꯍꯥꯏꯅ ꯃꯩꯒꯤ ꯆꯤꯡꯕ꯫ ꯃꯇꯦꯡ ꯄꯥꯡꯕ ꯂꯥꯛꯏ꯫ ꯃꯩ ꯆꯤꯡꯕ ꯃꯇꯝ ꯈꯪꯍꯧꯗ꯭ꯔꯦ꯫ ꯇꯨꯔꯦꯟ ꯅꯤꯡꯈꯥꯏꯈꯤꯗꯅꯕ ꯊꯕꯛ ꯈꯣꯡ ꯍꯥꯏꯔꯤ꯫ ꯁꯤꯟꯗꯣꯟ ꯏꯌꯥꯝꯕꯁꯨ꯫ ꯑꯩꯈꯣꯏ ꯍꯥꯏꯅ ꯌꯨꯝ ꯃꯅꯤꯡ ꯂꯩꯉꯥꯏ ꯈꯪꯍꯧꯕ꯭ꯔꯥ? ꯌꯥꯝ ꯄꯨꯜꯂꯗꯤ ꯅꯤꯡꯈꯥꯏ ꯊꯣꯛꯄ ꯃꯥꯟꯗꯦ꯫ ꯊꯨꯝꯈ꯭ꯔꯦ꯫ ꯃꯤꯁꯇꯔ ꯕꯤꯟ꯫ ꯃꯊꯪꯒꯤ ꯖꯤꯂꯥ ꯄꯔꯤꯁꯠꯇꯤ ꯕꯤꯖꯦꯄꯤ ꯊꯣꯏꯗ꯭ꯔꯦ꯫ ꯊꯣꯏꯗ꯭ꯔꯦ꯫ ꯃꯥꯒꯤ ꯃꯔꯀꯥꯗ ꯑꯗꯨꯝ ꯄꯨꯊꯣꯛꯑꯦ꯫ ꯌꯥꯏ, ꯃꯊꯪ꯫ ꯃꯍꯦꯁ, ꯅꯪ ꯑꯃꯨꯛ ꯇꯧꯅꯈꯤꯅꯤ꯫ ꯃꯈꯥ ꯇꯥꯔꯛꯄ ꯑꯞꯗꯦꯠꯇ ꯑꯔꯥꯝꯕꯥꯏ ꯇꯦꯡꯒꯣꯜꯒꯤ PRO robin ꯃꯉꯥꯡ ꯈ꯭ꯋꯥꯏꯔꯥꯛꯄꯝꯅ ꯊꯝꯂꯛꯄ ꯌꯥꯝꯅ ꯃꯔꯨ ꯑꯣꯏꯕ ꯑꯃꯇꯪ ꯃꯌꯥꯝꯗ ꯁꯤꯌꯥꯔ ꯇꯧꯖꯒꯦ꯫ ꯑꯩ ꯏꯁꯥ ꯑꯁꯤ ꯑꯔꯥꯝꯕꯥꯏꯒꯤ ꯀꯩꯁꯨ ꯂꯩꯇꯕ ꯇꯦꯡꯒꯣꯂꯣꯏ ꯑꯃ ꯑꯣꯏꯖꯔꯨꯕ ꯇꯁꯦꯡꯅ ꯆꯥꯎꯊꯣꯛꯆꯩ꯫ ꯄꯨꯛꯅꯤꯡꯁꯨ ꯌꯥꯝꯅ ꯅꯨꯡꯁꯤ꯫ ꯑꯔꯥꯝꯕꯥꯏꯒꯤ ꯀꯃꯥꯟꯗꯔꯁꯤꯡ, ꯃꯦꯝꯕꯔꯁꯤꯡꯅ ꯏꯌꯥꯝꯕꯒꯤ ꯏꯁꯤꯡ ꯊꯨꯝꯃꯤ ꯍꯥꯏ, ꯂꯥꯛꯀꯦ ꯂꯥꯛꯀꯦ ꯍꯥꯏꯗꯅ ꯐꯣꯟ ꯀꯌꯥ ꯑꯃ ꯇꯧꯕꯤꯔꯛꯄꯕꯨ ꯇꯁꯦꯡꯅ ꯊꯥꯒꯠꯆꯔꯤ, ꯑꯗꯨꯕꯨ ꯂꯥꯛꯈꯤꯅꯨ꯫ ꯁꯤꯗꯁꯨ ꯇꯦꯡꯒꯣꯂꯣꯏ ꯃꯌꯥꯝ ꯑꯃ ꯂꯩꯕꯅꯤꯅ ꯉꯝꯅ ꯉꯝꯅꯅꯕ ꯍꯣꯠꯅꯈꯤꯒꯦ꯫ ꯅꯈꯣꯏ ꯃꯌꯥꯝꯗꯤ ꯑꯋꯥꯕ ꯇꯥꯔꯕ ꯀꯅꯥ ꯂꯩꯖꯗ꯭ꯔꯕ ꯂꯩꯕꯥꯛ ꯃꯤꯆꯝ ꯄ꯭ꯔꯖꯥꯁꯤꯡꯒꯤ ꯃꯇꯦꯡ ꯄꯥꯡꯕ ꯆꯠꯄꯤꯌꯨ꯫ ꯑꯩꯁꯨ ꯂꯥꯛꯈꯤꯅꯤ, ꯅꯨꯄꯤꯁꯨ ꯅꯥꯁꯤꯜꯂꯛꯄꯁꯤꯗ ꯀꯣꯛ ꯉꯥꯎꯕꯒꯤꯅꯤ, ꯊꯧꯅꯥ ꯍꯟꯕ ꯌꯥꯗꯦ ꯇꯦꯡꯒꯣꯂꯣꯏ ꯈꯨꯗꯤꯡꯃꯛ ꯍꯥꯏꯗꯅ ꯑꯔꯥꯝꯕꯥꯏ ꯇꯦꯡꯒꯣꯜꯒꯤ PRO robin ꯃꯉꯥꯡ ꯈ꯭ꯋꯥꯏꯔꯥꯛꯄꯝꯅ ꯑꯁꯨꯝꯅ ꯊꯝꯂꯛꯂꯤ꯫ ꯃꯈꯥ ꯇꯥꯅ ꯐꯤꯂꯝ ꯔꯣꯍꯟ ꯁꯤꯡꯍꯒꯤ ꯄꯣꯁꯇꯒꯤ ꯃꯔꯨ ꯑꯣꯏꯕ ꯑꯃꯇꯪ ꯃꯌꯥꯝꯗ ꯁꯤꯌꯥꯔ ꯇꯧꯖꯒꯦ꯫ ꯑꯔꯥꯝꯕꯥꯏ ꯇꯦꯡꯒꯣꯜꯗꯤ ꯉꯔꯥꯡꯗꯒꯤ ꯑꯍꯤꯡ ꯇꯨꯝꯗꯅ ꯊꯕꯛ ꯍꯧꯈ꯭ꯔꯦ꯫ ꯃꯤꯋꯥ ꯐꯅꯌꯥꯝ ꯇꯥꯔꯁꯨ, ꯃꯔꯥꯜ ꯐꯅꯌꯥꯝ ꯁꯤꯔꯁꯨ, ꯂꯩꯕꯥꯛꯀꯤ ꯆꯤꯔꯕ ꯇꯥꯟꯖꯥꯗꯗꯤ ꯃꯈꯣꯏ ꯑꯗꯨꯝ ꯃꯃꯥꯡ ꯊꯥꯒꯟꯕꯅꯤ꯫ ꯑꯩꯅ ꯄꯨꯡꯊꯥ ꯊꯥꯒꯠꯄ ꯅꯠꯇꯦ, ꯊꯕꯛꯅ ꯎꯠꯂꯛꯀꯅꯤ, ꯑꯗꯨꯝ ꯌꯦꯡꯉꯨ, ꯅꯣ ꯑꯣꯐꯦꯟꯁ ꯍꯥꯏꯗꯨꯅ ꯐꯤꯂꯝ ꯔꯣꯍꯟꯒꯤ ꯄꯣꯁꯇꯒꯤꯁꯨ ꯑꯁꯨꯝꯅ ꯊꯝꯂꯛꯂꯤ꯫